ꯀꯩꯗꯧꯔꯒꯦ ꯅꯪꯕꯣ?" ꯅꯤꯡꯊꯧꯒꯤ ꯃꯤꯃꯥꯡꯃꯛꯇꯗ ꯃꯁꯛ ꯃꯇꯧ ꯐꯖꯔꯕꯤ ꯃꯌꯥ ꯑꯗꯨ ꯑꯍꯜ ꯈꯪꯑꯣꯏ ꯑꯣꯏꯁꯤꯜꯂꯛꯑꯝꯃꯤ꯫ ꯏꯅꯤꯡꯊꯧ, ꯑꯩꯁꯦ ꯏꯆꯝ ꯆꯝꯕꯤ ꯅꯨꯄꯤ ꯅꯠꯇꯦ꯫ ꯑꯩꯁꯦ ꯁꯛꯂꯣꯟ ꯑꯣꯟꯕꯤ ꯉꯝꯕꯤ ꯅꯨꯄꯤꯅꯤ꯫ ꯑꯩꯈꯣꯏꯒꯤ ꯀꯥꯡꯂꯨꯞꯁꯦ ꯅꯍꯥ ꯑꯣꯏꯔꯤꯕ ꯅꯨꯄꯥ ꯀꯌꯥꯕꯨ ꯑꯩꯈꯣꯏꯒꯤ ꯂꯥꯡꯗ ꯊꯣꯟꯗꯨꯅ ꯉꯥꯎꯍꯜꯂꯒ ꯃꯣꯏꯒꯤ ꯊꯋꯥꯏ ꯂꯧꯗꯨꯅ ꯅꯍꯥ ꯑꯣꯏꯅ ꯑꯗꯨꯝ ꯍꯤꯡꯉꯤ꯫ ꯑꯗꯨꯕꯨ ꯑꯩꯗꯤ ꯑꯗꯨꯃꯥꯏꯅ ꯇꯧꯕꯤ ꯅꯨꯄꯤ ꯅꯠꯇꯦ꯫ ꯑꯩꯒꯤ ꯆꯍꯤꯁꯦ 1000 ꯁꯨꯔꯦ꯫ ꯍꯟꯗꯛ ꯂꯥꯛꯀꯗꯧꯔꯤꯕ ꯊꯥꯁꯤ ꯅꯨꯃꯤꯠꯁꯤꯗ ꯑꯩ ꯁꯣꯏꯗꯅ ꯁꯤꯔꯒꯅꯤ꯫ ꯅꯠꯇꯦ, ꯅꯠꯇꯦ, ꯑꯗꯨꯝꯅ ꯍꯥꯏꯒꯅꯨ꯫ ꯑꯩ ꯅꯪꯕꯨ ꯀꯥꯏꯅꯕ ꯉꯝꯃꯣꯏ꯫ ꯅꯪꯕꯨ ꯀꯟꯅꯕ ꯎꯄꯥꯏ ꯑꯃꯗꯤ ꯁꯣꯏꯗꯅ ꯂꯩꯔꯝꯒꯅꯤ꯫ ꯃꯗꯨ ꯅꯪꯅ ꯍꯥꯏꯌꯨ꯫ ꯎꯄꯥꯏ ꯑꯃꯗꯤ ꯂꯩ, ꯑꯗꯨꯕꯨ ꯃꯗꯨ ꯌꯥꯝꯅ ꯈꯨꯗꯣꯡꯊꯤꯅꯤꯡꯉꯥꯏ ꯑꯣꯏꯒꯅꯤ꯫ ꯀꯔꯤ ꯎꯄꯥꯏꯅꯣ? ꯑꯩꯉꯣꯟꯗ ꯍꯥꯏꯔꯛꯎ꯫ ꯑꯩꯅ ꯃꯗꯨꯕꯨ ꯉꯝꯅꯕ ꯁꯣꯏꯗꯅ ꯇꯧꯒꯅꯤ꯫ ꯍꯟꯗꯛ ꯂꯥꯛꯀꯗꯧꯔꯤꯕ ꯊꯥꯁꯤ ꯅꯨꯃꯤꯠꯁꯦ ꯌꯧꯗ꯭ꯔꯤꯉꯩꯗ ꯑꯩꯉꯣꯟꯗ ꯑꯁꯤꯕ ꯍꯛꯆꯥꯡ 10 ꯄꯤꯌꯨ꯫ ꯑꯁꯤꯕ 10ꯗꯨꯒꯤ ꯏꯗ ꯏꯔꯨ ꯂꯨꯖꯔꯕꯗꯤ ꯑꯩ ꯑꯃꯨꯛ ꯍꯤꯡꯒꯠꯂꯛꯀꯅꯤ꯫ ꯅꯪꯅ ꯍꯥꯏꯔꯤꯕ ꯑꯗꯨꯃꯛ ꯑꯩꯅ ꯄꯥꯡꯊꯣꯛꯀꯅꯤ꯫